Jejes, tadi kau makan itu pernah siap siap biro. Oh. Oh. Break. Oh. Go. ꯑꯩꯈꯣꯏꯒꯤ ꯁꯥꯟꯅꯗ꯭ꯔꯤꯕ ꯁꯥꯟꯅꯔꯣꯏꯁꯤꯡ ꯅꯠꯇꯕ ꯑꯇꯣꯞꯄ ꯑꯩꯈꯣꯏ ꯁꯥꯟꯅꯔꯣꯏꯁꯤꯡ ꯍꯧꯖꯤꯛ ꯆꯥꯛ ꯆꯥꯕ ꯌꯥꯔꯒꯅꯤ ꯑꯃꯨꯛꯇꯒ ꯅꯤꯡꯁꯤꯡꯖꯒꯦ ꯑꯩꯈꯣꯏ ꯁꯥꯟꯅꯗ꯭ꯔꯤꯕ ꯁꯥꯟꯅꯔꯣꯏꯁꯤꯡ ꯅꯠꯇꯕ ꯆꯥꯕ ꯌꯥꯔꯒꯅꯤ ꯖꯨꯅꯤꯌꯔ ꯒꯥꯔꯜꯁ ꯄꯨꯟꯅꯕ ꯑꯅꯤꯁꯨꯕꯒꯤ -44 kg ꯑꯃꯗꯤ 48 kgꯗ ꯁꯥꯟꯅꯒꯗꯧꯕ ꯁꯥꯟꯅꯔꯣꯏꯁꯤꯡ ꯅꯠꯇꯕ ꯑꯇꯣꯞꯄ ꯁꯥꯟꯅꯔꯣꯏꯁꯤꯡ ꯍꯧꯖꯤꯛ ꯆꯥꯛ ꯆꯥꯕ ꯌꯥꯔꯒꯅꯤ ꯑꯃꯨꯛꯇꯒ ꯅꯤꯡꯁꯤꯡꯖꯒꯦ ꯖꯨꯅꯤꯌꯔ ꯒꯥꯔꯜꯁ ꯄꯨꯟꯅꯕ ꯑꯅꯤꯁꯨꯕꯒꯤ -44 ꯑꯃꯗꯤ 48 kgꯗ ꯁꯥꯟꯅꯒꯗꯧꯕ ꯁꯥꯟꯅꯔꯣꯏꯁꯤꯡ ꯅꯠꯇꯕ ꯑꯇꯣꯞꯄ ꯁꯥꯟꯅꯔꯣꯏꯁꯤꯡ ꯆꯥꯛ ꯆꯥꯕ ꯌꯥꯔꯒꯅꯤ ꯁꯥꯟꯅꯒꯗꯕ ꯑꯉꯥꯡꯕꯒꯤ ꯅꯥꯀꯟꯗ ꯄ꯭ꯔꯤꯌꯥꯁꯤ ꯁꯤꯡꯍ ꯊꯥꯡꯃꯥ ꯁꯈꯤ ꯋꯥꯡꯈꯩꯔꯥꯛꯄꯝ Come on. Come on. Come on. No. Ang